ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ ꯃꯍꯩꯔꯣꯏꯁꯤꯡꯕꯨ ꯑꯊꯨꯕ ꯃꯇꯝꯗ ꯃꯍꯧꯁꯥꯒꯨꯝ ꯃꯍꯩ ꯇꯝꯍꯟꯕ ꯍꯧꯅꯕ ꯁꯔꯀꯥꯔꯒꯤ ꯊꯧꯔꯥꯡ, ꯅꯝꯕꯨꯜ ꯇꯨꯔꯦꯜ ꯀꯜꯂꯨ ꯍꯥꯏꯕ ꯍꯤꯔꯝꯗ ꯃꯤꯗꯤꯌꯥ ꯀꯦꯝꯄꯦꯟ, ꯃꯅꯤꯄꯨꯔꯗ ꯀꯣꯚꯤꯗ-19ꯒꯤ ꯀꯝꯃ꯭ꯌꯨꯅꯤꯇꯤ ꯇ꯭ꯔꯥꯟꯁꯃꯤꯁꯟ ꯂꯩꯇꯦ ꯍꯥꯏꯕ ꯍꯦꯜꯊ ꯗꯤꯔꯦꯛꯇꯣꯔꯦꯠꯀꯤ ꯋꯥꯐꯝ, ꯀꯣꯚꯤꯗ-19ꯒꯤ ꯃꯇꯥꯡꯗ ꯏꯝꯐꯥꯜꯗ ꯋꯦꯕꯤꯅꯥꯔ ꯑꯃꯁꯨꯡ ꯒꯥꯡꯇꯦ ꯐꯨꯔꯨꯞꯀꯤ ꯂꯧ ꯂꯤꯡꯕ ꯂꯣꯏꯕꯒꯤ ꯀꯨꯝꯍꯩ ꯕꯣꯟ ꯁꯤꯜꯊꯥꯛ ꯀꯨꯠ꯫ ꯔꯥꯖ꯭ꯌ ꯑꯁꯤꯗ ꯃꯍꯩ ꯂꯣꯏꯁꯪꯁꯤꯡ ꯑꯃꯨꯛ ꯍꯥꯡꯗꯣꯛꯇꯨꯅ ꯃꯍꯧꯁꯥꯒꯨꯝ ꯃꯍꯩ ꯃꯁꯤꯡ ꯇꯝꯕ ꯍꯧꯅꯕꯒꯤ ꯃꯇꯥꯡꯗ ꯂꯩꯕꯥꯛꯄꯣꯛꯄ ꯅꯨꯃꯤꯠꯇ ꯁ꯭ꯇꯦꯠ ꯂꯦꯚꯦꯜ ꯀꯟꯁꯜꯇꯦꯇꯤꯚ ꯃꯤꯐꯝ ꯄꯥꯡꯊꯣꯛꯇꯨꯅ ꯈꯟꯅꯈꯤ꯫ ꯏꯝꯐꯥꯜꯒꯤ ꯄꯦꯂꯦꯁ ꯀꯝꯄꯥꯎꯟꯗ ꯂꯩꯕ ꯁꯤꯇꯤ ꯀꯟꯚꯦꯟꯁꯟ ꯁꯦꯟꯇꯔꯗ ꯄꯥꯡꯊꯣꯛꯈꯤꯕ ꯃꯤꯐꯝ ꯑꯗꯨꯒꯤ ꯃꯇꯥꯡꯗ ꯁꯤꯛꯁꯥ ꯃꯟꯇ꯭ꯔꯤ ꯊꯣꯛꯆꯣꯝ ꯔꯥꯙꯦꯁ꯭ꯌꯥꯝꯅ ꯑꯁꯨꯝꯅ ꯐꯣꯡꯗꯣꯛꯈꯤ꯫ ꯍꯧꯖꯤꯛ ꯍꯧꯖꯤꯛꯁꯤ ꯑꯩꯈꯣꯏꯒꯤ ꯁꯔꯀꯥꯔꯒꯤ ꯃꯥꯏꯀꯩꯗꯒꯤ ꯈꯟꯖꯔꯤꯁꯤ ꯌꯥꯔꯤꯉꯩ ꯊꯨꯅ ꯁ꯭ꯀꯨꯜꯁꯤ ꯍꯥꯡꯗꯣꯛꯑꯒ ꯑꯉꯥꯡꯁꯤꯡꯒꯤ ꯑꯦꯖꯨꯀꯦꯁꯟꯗ ꯁꯣꯛꯏꯁꯦ ꯁꯦꯝꯒꯠꯍꯧꯕ, ꯃꯦꯀꯞ ꯇꯧꯍꯧꯅꯕꯒꯤꯗꯃꯛꯇ ꯑꯩꯈꯣꯏ ꯁꯔꯀꯥꯔꯅ ꯀꯟꯅ ꯈꯟꯅꯖꯔꯤ꯫ ꯑꯦꯖꯨꯀꯦꯁꯟ ꯍꯥꯏꯁꯤ ꯃꯌꯥꯝꯅ ꯈꯪꯕꯤꯔꯦ, ꯑꯐꯕ ꯂꯥꯏꯐ ꯑꯃ, ꯋꯥꯍꯟꯊꯣꯛ ꯂꯩꯕ ꯄꯨꯟꯁꯤ ꯑꯃ ꯂꯦꯟꯅꯕꯒꯤꯗꯃꯛꯇ ꯁꯦꯝ ꯁꯥꯕꯁꯤꯕꯨ ꯑꯦꯖꯨꯀꯦꯁꯟ, ꯁꯤꯛꯁꯥ ꯍꯥꯏꯕꯅꯤꯅ, ꯀꯣꯚꯤꯗꯅ ꯃꯔꯝ ꯑꯣꯏꯔꯒ ꯌꯥꯗꯅ ꯂꯩꯕꯁꯦ, ꯃꯁꯤ ꯑꯩꯈꯣꯏ ꯌꯥꯝ ꯊꯨꯅ ꯋꯥꯠꯂꯤꯕ ꯈꯨꯗꯤꯡꯃꯛꯁꯨ, ꯃꯥꯡꯈꯤꯕ ꯈꯨꯗꯤꯡꯃꯛꯁꯤ ꯔꯤꯀꯚꯔ ꯇꯧꯔꯒ ꯍꯥꯞꯆꯤꯜꯂꯒ ꯑꯐꯕ ꯑꯦꯖꯨꯀꯦꯁꯟ ꯄꯤꯅꯕꯒꯤ ꯑꯩꯈꯣꯏ ꯁꯔꯀꯥꯔꯅ ꯀꯟꯅ ꯄꯥꯏꯈꯠꯆꯔꯤ꯫ ꯌꯥꯝ ꯊꯨꯅ ꯁꯦꯟꯇ꯭ꯔꯦꯜ ꯒꯚꯔꯟꯃꯦꯟꯠꯗꯒꯤ ꯒꯥꯏꯗꯂꯥꯏꯟ ꯑꯃ ꯄꯤꯔꯛꯀꯅꯤ, SOP ꯑꯃ꯫ ꯑꯗꯨꯒꯤ ꯒꯥꯏꯗꯂꯥꯏꯟꯗꯨꯒꯤ ꯃꯇꯨꯡꯗ ꯍꯧꯖꯤꯛ ꯑꯟꯂꯣꯛ 2 ꯍꯥꯏꯗꯅ ꯈꯔ ꯔꯤꯂꯦꯛꯁ ꯇꯧꯔꯛꯄ ꯑꯗꯨꯃꯥꯏꯅ ꯑꯦꯖꯨꯀꯦꯁꯟꯒꯤꯁꯨ ꯄꯤꯔꯛꯀꯅꯤ꯫ ꯑꯗꯨ ꯄꯤꯔꯛꯄꯒꯤ ꯃꯇꯨꯡ ꯏꯟꯅ ꯑꯩꯈꯣꯏ ꯁ꯭ꯇꯦꯠ ꯒꯚꯔꯟꯃꯦꯟꯠꯅ ꯏꯝꯄ꯭ꯂꯤꯃꯦꯟꯠ ꯇꯧꯅꯕ ꯑꯩꯈꯣꯏ ꯍꯧꯖꯤꯛ ꯀꯟꯅ ꯁꯦꯝ ꯁꯥꯔꯤ꯫ ꯃꯍꯩꯔꯣꯏꯁꯤꯡꯕꯨ ꯑꯊꯨꯕ ꯃꯇꯝꯗ ꯃꯍꯩ ꯇꯝꯕ ꯍꯧꯍꯟꯅꯕ ꯁꯔꯀꯥꯔꯅ ꯂꯧꯈꯠꯂꯤꯕ ꯈꯣꯡꯊꯥꯡꯁꯤꯡꯒꯤ ꯃꯇꯥꯡꯗ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯒ ꯑꯈꯟꯅꯅ ꯎꯅꯕꯗ ꯁ꯭ꯔꯤ ꯔꯥꯙꯦꯁ꯭ꯌꯥꯝꯅ ꯍꯥꯏ꯫ ꯃꯥꯔꯆ 25ꯇꯒꯤꯅꯦꯕ꯫ ꯃꯥꯔꯆ ꯂꯣꯏꯔꯦ, ꯑꯦꯄ꯭ꯔꯤꯜ, ꯃꯦ, ꯖꯨꯟ, ꯊꯥ ꯑꯍꯨꯝꯗꯅꯦ ꯑꯩꯈꯣꯏ ꯂꯥꯏꯔꯤꯛ ꯇꯝꯃꯤꯁꯦ꯫ ꯖꯨꯂꯥꯏ ꯁ꯭ꯋꯥꯏ ꯃꯔꯤꯅꯦꯕ꯫ ꯅꯍꯥꯟꯈꯩꯗꯤ ꯍꯥꯏꯗꯅ ꯑꯉꯥꯡꯁꯤꯡꯁꯤꯕꯨ ꯕꯦꯒ ꯀꯤꯂꯣ 8ꯒꯤ ꯕꯦꯒ ꯂꯥꯏꯔꯤꯛ ꯍꯥꯞꯆꯤꯜꯂꯒ ꯆꯠꯇꯅ ꯑꯌꯨꯛ ꯉꯟꯇꯥꯗꯩ ꯆꯠꯈ꯭ꯔꯦ, ꯄꯨꯡ 4ꯗ ꯍꯜꯂꯦ, ꯇ꯭ꯌꯨꯁꯟ ꯑꯃ ꯆꯠꯂꯦ, ꯃꯃꯥ ꯃꯄꯥꯒ ꯁꯥꯟꯅꯅꯕ ꯃꯇꯝ ꯂꯩꯇ꯭ꯔꯦ, ꯃꯆꯤꯟ ꯃꯅꯥꯎ ꯃꯁꯛ ꯈꯪꯅꯗ꯭ꯔꯦ ꯍꯥꯏꯔ ꯀꯝꯄ꯭ꯂꯦꯟ ꯇꯧꯔꯝꯃꯦ꯫ ꯍꯧꯖꯤꯛꯅ ꯑꯃꯨꯛ ꯏꯁꯣꯔꯅ ꯆꯥꯟꯕꯤꯗꯨꯅ ꯃꯇꯝ ꯄꯤꯔꯛꯑꯦ꯫ ꯁꯤꯗꯅ ꯑꯃꯨꯛ ꯂꯥꯏꯔꯤꯛ ꯃꯌꯦꯛ ꯈꯪꯉꯛꯇ꯭ꯔꯦ ꯍꯥꯏꯔꯦ꯫ ꯂꯥꯏꯔꯤꯛ ꯃꯌꯦꯛ ꯀꯥꯎꯈ꯭ꯔꯦ, ꯊꯥ 3 ꯂꯥꯏꯔꯤꯛ ꯃꯌꯦꯛ ꯀꯥꯎꯈ꯭ꯔꯦ ꯁꯨ ꯀꯅꯥ ꯍꯥꯏꯅꯒꯦ? No, it is God has a plan. Everything is God's plan. ꯑꯐꯕ ꯉꯥꯛꯇꯅꯤ ꯏꯁꯣꯔꯅ ꯁꯤꯜꯂꯛꯏꯁꯦ꯫ ꯃꯤ ꯇꯨꯔꯒ ꯇꯨꯈꯤꯕ ꯃꯤꯁꯦ ꯑꯗꯨꯝ ꯇꯨꯔ ꯂꯩꯕ꯭ꯔꯥ? ꯐꯣꯔ ꯑꯦꯛꯖꯥꯝꯄꯜ, ꯑꯩꯁꯦ ꯅꯣꯡꯃꯩꯅ ꯄꯥꯜꯂꯐꯥꯎꯗ, ꯁꯣꯛꯑꯐꯥꯎꯗ ꯇꯨꯔꯒ ꯑꯩ ꯂꯩꯇꯦꯕ, ꯍꯧꯒꯠꯂꯦꯕ꯫ ꯇꯨꯔꯁꯨ ꯍꯧꯒꯠꯀꯅꯦꯕ, ꯀꯞꯄꯁꯨ ꯅꯣꯛꯂꯛꯀꯅꯦꯕ꯫ ꯇꯨꯔ ꯍꯧꯒꯠꯄ ꯃꯤꯁꯦ, he becomes stronger. A person who falls and gets up is stronger than a person who never falls. ꯑꯗꯨꯅ ꯑꯉꯥꯡꯁꯤꯡꯗ ꯑꯗꯨꯒꯤ ꯆꯥꯟꯁ ꯂꯥꯛꯄꯗꯣ ꯑꯦꯗꯚꯥꯟꯇꯦꯖ ꯁꯤꯖꯤꯟꯅꯕꯒꯤ ꯃꯍꯨꯠꯇ ꯑꯩꯈꯣꯏ ꯀꯩꯗꯧꯔꯦ? ꯀꯝꯄ꯭ꯂꯦꯟ ꯇꯧꯅ ꯑꯗꯨꯝ ꯇꯧꯔꯦ꯫ ꯅꯣ, that is, ꯑꯩꯈꯣꯏ ꯀꯝꯄ꯭ꯂꯦꯟ ꯇꯧꯕ ꯍꯥꯏꯁꯦ ꯑꯩꯈꯣꯏꯗꯤ ꯂꯧꯊꯣꯛꯀꯗꯕꯅꯤ꯫ ꯅꯝꯕꯨꯜ ꯇꯨꯔꯦꯜ ꯀꯜꯂꯨ ꯍꯥꯏꯕ ꯍꯤꯔꯝꯗ ꯅꯣꯡꯃꯒꯤ ꯑꯣꯏꯕ ꯃꯤꯗꯤꯌꯥ ꯀꯦꯝꯄꯦꯟ ꯑꯃ ꯁꯒꯣꯜꯁꯦꯟ ꯅꯨꯃꯤꯠꯇ ꯄꯥꯡꯊꯣꯛꯈꯤ꯫ ꯀꯦꯝꯄꯦꯟ ꯑꯗꯨꯗ ꯄꯥꯎꯃꯤꯁꯤꯡꯅ ꯏꯝꯐꯥꯜꯒꯤ ꯊꯣꯡ ꯅꯝꯕꯨꯜꯕꯤꯗꯒꯤ ꯍꯤ ꯇꯣꯡꯗꯨꯅ ꯂꯣꯛꯇꯥꯛ ꯐꯥꯎꯕ ꯆꯠꯈꯤ꯫ ꯍꯤꯒꯤ ꯈꯣꯡꯆꯠ ꯑꯗꯨ ꯂꯝꯊꯥꯔꯗꯨꯅ ꯔꯥꯖ꯭ꯌꯒꯤ ꯑꯦꯟꯚꯥꯏꯔꯟꯃꯦꯟꯠ ꯑꯃꯁꯨꯡ ꯀ꯭ꯂꯥꯏꯃꯦꯠ ꯆꯦꯟꯖ ꯃꯟꯇ꯭ꯔꯤ ꯑꯋꯥꯡꯕꯣꯡ ꯅ꯭ꯌꯨꯃꯥꯏꯅ ꯍꯥꯏ, ꯇꯨꯔꯦꯜ ꯑꯁꯤ ꯀꯟꯕ ꯍꯥꯏꯕꯁꯤ ꯁꯔꯀꯥꯔ ꯑꯃꯁꯨꯡ ꯃꯤꯗꯤꯌꯥ ꯈꯛꯇꯅ ꯉꯝꯂꯣꯏ, ꯃꯁꯤꯗ ꯃꯤꯌꯥꯝꯒꯤ ꯆꯥꯎꯔꯕ ꯃꯇꯦꯡ ꯇꯉꯥꯏ ꯐꯗꯦ꯫ ꯅꯝꯕꯨꯜ ꯇꯨꯔꯦꯜꯗ ꯍꯤ ꯇꯣꯡꯉꯒ ꯂꯣꯛꯇꯥꯛ ꯐꯥꯎꯕ ꯌꯧꯒꯅꯤ ꯍꯥꯏꯕꯁꯦ ꯑꯩ ꯊꯥꯖꯕ ꯉꯝꯗꯦ꯫ ꯃꯔꯝꯗꯤ ꯆꯍꯤ ꯈꯔꯒꯤ ꯃꯃꯥꯡꯗꯗꯤ ꯁꯤ ꯇꯨꯔꯦꯜꯁꯤ ꯇꯨꯔꯦꯜ ꯃꯥꯟꯗ꯭ꯔꯕꯅꯤ, ꯌꯥꯝꯅ ꯑꯃꯣꯠꯄ ꯅꯥꯂꯥꯒꯨꯝꯅ ꯁꯨꯝ ꯂꯩꯔꯝꯕ ꯇꯨꯔꯦꯜ ꯑꯣꯏꯔꯝꯃꯦ꯫ 1960ꯒꯤ ꯃꯃꯥꯡꯗꯗꯤ ꯑꯩꯈꯣꯏꯒꯤ ꯑꯍꯜ ꯂꯃꯟꯁꯤꯡꯅ ꯂꯣꯛꯇꯥꯛꯇꯒꯤ ꯏꯝꯐꯥꯜꯗ ꯀꯩꯊꯦꯜ ꯀꯥꯕ ꯀꯥꯟꯗ ꯍꯤ ꯇꯣꯡꯉꯒ ꯀꯥꯏ, ꯍꯟꯕꯗ ꯍꯤ ꯇꯣꯡꯉꯒ ꯍꯜꯂꯤ ꯍꯥꯏꯔꯝꯃꯤ꯫ ꯑꯗꯨꯕꯨ ꯐꯣꯔ ꯂꯥꯁ 40-50 ꯌꯔꯁꯀꯨꯝꯕꯁꯤ ꯅꯝꯕꯨꯜ ꯇꯨꯔꯦꯜ ꯃꯄꯥꯟꯗ ꯄꯥꯜꯂꯤꯕ ꯑꯩꯈꯣꯏ ꯃꯌꯥꯝꯁꯤꯅ ꯇꯨꯔꯦꯜꯁꯤ ꯃꯣꯠꯍꯜꯂꯦ ꯍꯥꯏꯔꯒ ꯍꯥꯟꯅ ꯑꯩꯈꯣꯏ ꯏꯄꯥ ꯏꯄꯨꯁꯤꯡꯅ ꯋꯥꯇꯔꯋꯦ ꯑꯣꯏꯅ ꯁꯤꯖꯤꯟꯅꯔꯝꯕ ꯑꯁꯤ ꯃꯅꯥꯛ ꯐꯥꯎꯕ ꯂꯥꯛꯄ ꯉꯝꯗꯕ, ꯃꯅꯝꯁꯤ ꯈꯪꯕ ꯉꯝꯗꯕ ꯑꯗꯨꯒꯨꯝꯕ ꯑꯃꯣꯠꯄ ꯅꯥꯂꯥ ꯑꯣꯏꯅ ꯂꯩꯔꯝꯕ ꯑꯁꯤ ꯉꯁꯤꯗꯤ ꯁꯦꯚ ꯅꯝꯕꯨꯜ ꯇꯨꯔꯦꯜ ꯍꯥꯏꯕꯒꯤ ꯈꯣꯜꯂꯥꯎ ꯃꯈꯥꯗ ꯉꯁꯤ ꯍꯤ ꯇꯣꯡꯉꯒ ꯆꯠꯄ ꯌꯥꯅꯕ ꯁꯨꯃꯥꯏꯅ ꯁꯤꯜꯂꯛꯄ ꯁꯔꯨꯛ ꯌꯥꯎꯔꯤꯕ ꯄꯨꯝꯅꯃꯛꯄꯨ ꯑꯩ ꯀꯪꯒ꯭ꯔꯦꯆꯨꯂꯦꯠ ꯇꯧꯅꯤꯡꯉꯤ꯫ ꯚꯥꯔꯠꯇ ꯅꯤꯡꯊꯧꯀꯥꯕ ꯅꯨꯃꯤꯠꯇꯒꯤ ꯍꯧꯅ ꯑꯟꯂꯣꯛ 2 ꯆꯠꯅꯕ ꯍꯧꯈ꯭ꯔꯦ꯫ ꯀꯦꯟꯗ꯭ꯔꯒꯤ ꯒ꯭ꯔꯤꯍ ꯃꯟꯇ꯭ꯔꯥꯂꯣꯏꯅ ꯄꯤꯕ ꯑꯟꯂꯣꯛ 1ꯒꯤ ꯆꯠꯅ ꯄꯊꯥꯞꯇ ꯍꯥꯟꯅ ꯑꯊꯤꯡꯕ ꯀꯌꯥ ꯊꯝꯂꯝꯕꯁꯤꯡ ꯀꯣꯝꯊꯣꯛꯂꯤ꯫ ꯃꯅꯤꯄꯨꯔꯒꯤ ꯑꯣꯏꯅꯗꯤ ꯔꯥꯖ꯭ꯌ ꯁꯔꯀꯥꯔꯅ ꯂꯧꯈꯤꯕ ꯋꯥꯔꯦꯞ ꯑꯃꯒꯤ ꯃꯇꯨꯡ ꯏꯟꯅ ꯔꯥꯖ꯭ꯌ ꯑꯁꯤꯗ ꯖꯨꯂꯥꯏ 15 ꯐꯥꯎꯕ ꯂꯣꯛꯗꯥꯎꯟ ꯂꯩꯔꯤ꯫ ꯃꯔꯛ ꯑꯁꯤꯗ ꯀꯣꯚꯤꯗ-19ꯅ ꯅꯥꯔꯝꯕ ꯃꯤꯑꯣꯏꯁꯤꯡ ꯅꯥꯕ ꯐꯕ ꯃꯁꯤꯡ ꯅꯣꯡꯃ ꯅꯣꯡꯃꯒꯤ ꯍꯦꯟꯒꯠꯂꯛꯇꯨꯅ ꯔꯤꯀꯚꯔꯤ ꯔꯦꯠ ꯆꯥꯗ 50 ꯍꯦꯟꯅ ꯂꯩꯔꯦ꯫ ꯑꯗꯨꯃꯛꯄꯨ ꯖꯤꯔꯤꯕꯥꯝ ꯖꯤꯂꯥꯗ ꯇꯣꯇꯦꯜ ꯂꯣꯛꯗꯥꯎꯟ ꯇꯧꯕꯒꯤ ꯍꯨꯀꯨꯝ ꯑꯃ ꯊꯥꯡꯖ ꯅꯨꯃꯤꯠꯇ ꯔꯥꯖ꯭ꯌꯒꯤ ꯆꯤꯐ ꯁꯦꯀ꯭ꯔꯦꯇꯔꯤꯅ ꯊꯣꯛꯈꯤ꯫ ꯃꯁꯤ ꯖꯤꯔꯤꯕꯥꯝ ꯖꯤꯂꯥꯗ ꯍꯧꯈꯤꯕ ꯅꯣꯡꯃ ꯅꯤꯅꯤꯁꯤꯗ ꯀꯣꯚꯤꯗ-19 ꯄꯣꯖꯤꯇꯤꯚ ꯀꯦꯁ ꯃꯁꯤꯡ ꯈꯪꯍꯦꯟ ꯍꯦꯟꯒꯠꯂꯛꯄꯗꯒꯤꯅꯤ꯫ ꯔꯥꯖ꯭ꯌ ꯑꯁꯤꯗ ꯀꯝꯃ꯭ꯌꯨꯅꯤꯇꯤ ꯇ꯭ꯔꯥꯟꯁꯃꯤꯁꯟ ꯂꯩꯇꯦ ꯍꯥꯏꯅꯁꯨ ꯍꯦꯜꯊ ꯗꯤꯔꯦꯛꯇꯔ ꯗꯥꯛꯇꯔ ꯀꯦ ꯔꯥꯖꯣꯅ ꯄꯥꯎꯃꯤꯁꯤꯡꯗ ꯐꯣꯡꯗꯣꯛꯈꯤ꯫ ꯀꯣꯚꯤꯗ-19 ꯊꯦꯡꯅꯕꯗ ꯃꯤꯗꯤꯌꯥꯒꯤ ꯊꯧꯗꯥꯡ ꯍꯥꯏꯕ ꯍꯤꯔꯝꯗ ꯋꯦꯕꯤꯅꯥꯔ ꯑꯃ ꯏꯔꯥꯏ ꯅꯨꯃꯤꯠꯇ ꯏꯝꯐꯥꯜꯗ ꯄꯥꯡꯊꯣꯛꯈꯤ꯫ ꯄ꯭ꯔꯦꯁ ꯏꯟꯐꯣꯔꯃꯦꯁꯟ ꯕ꯭ꯌꯨꯔꯣ, PIB ꯑꯃꯁꯨꯡ Bureau of Outreach and Communication, BOC, Imphal ꯔꯤꯖꯟꯅ ꯃꯅꯤꯄꯨꯔ ꯌꯨꯅꯤꯚꯔꯁꯤꯇꯤꯒꯤ ꯃꯥꯁ ꯀꯝꯃ꯭ꯌꯨꯅꯤꯀꯦꯁꯟ ꯗꯤꯄꯥꯔꯠꯃꯦꯟꯠꯀ ꯄꯨꯟꯅ ꯁꯤꯟꯗꯨꯅ ꯄꯥꯡꯊꯣꯛꯈꯤꯕ ꯊꯧꯔꯝ ꯑꯗꯨꯗ ꯋꯥ ꯉꯥꯡꯕꯗ, Bureau of Outreach and Communication, BOC, Imphal ꯔꯤꯖꯟꯒꯤ head of office doctor ꯑꯔꯤꯕꯝ ꯏꯕꯣꯝꯆꯥ ꯁꯔꯃꯅ ꯑꯁꯨꯝꯅ ꯍꯥꯏ꯫ ꯀꯣꯚꯤꯗ-19 ꯍꯥꯏꯕ ꯂꯥꯏꯅꯥ ꯂꯥꯏꯆꯠ ꯑꯁꯤ ꯂꯥꯛꯂꯦ ꯍꯥꯏꯅ ꯂꯥꯎꯊꯣꯛꯈꯤꯕꯗꯒꯤ ꯃꯥꯂꯦꯝꯒꯤ ꯃꯐꯝ ꯑꯌꯥꯝꯕꯗ ꯂꯥꯏꯅꯥ ꯑꯁꯤꯅ every corner of the globe infect ꯇꯧꯔꯛꯄ, ꯑꯩꯈꯣꯏꯒꯤ ꯃꯤꯑꯣꯏꯕꯒꯤ ꯍꯛꯆꯥꯡꯗ ꯀꯣꯔꯣꯅꯥ ꯚꯥꯏꯔꯁ ꯑꯁꯤ ꯆꯪꯍꯟꯗꯅꯕ ꯑꯀꯟꯕ ꯃꯤꯌꯥꯝꯕꯨ ꯚꯥꯞ ꯇꯥꯍꯟꯅꯕꯒꯤ ꯈꯣꯡꯖꯪ ꯀꯌꯥ ꯆꯠꯊꯅꯔꯤ꯫ ꯂꯥꯏꯅꯥ ꯑꯁꯤ ꯂꯥꯛꯁꯤꯟꯅꯕ ꯑꯃꯗꯤ ꯂꯥꯏꯅꯥ ꯑꯁꯤꯕꯨ ꯄꯣꯛꯍꯜꯂꯤꯕ ꯚꯥꯏꯔꯁ ꯑꯁꯤ ꯁꯟꯗꯣꯛꯄ ꯊꯤꯡꯅꯕ ꯍꯣꯠꯅꯔꯤꯕ ꯑꯁꯤ ꯍꯦꯟꯅ ꯃꯥꯏ ꯄꯥꯛꯅꯕꯒꯤ ꯄꯥꯟꯗꯝꯗ ꯋꯦꯕ ꯁꯦꯃꯤꯅꯥꯔ, ꯋꯦꯕꯤꯅꯥꯔ ꯑꯁꯤ ꯁꯤꯟꯖꯕꯅꯤ꯫ ꯃꯤꯑꯣꯏꯕꯒꯤ ꯁꯚ꯭ꯌꯇꯥ, ꯍ꯭ꯌꯨꯃꯟ ꯁꯤꯚꯤꯂꯥꯏꯖꯦꯁꯟꯗ ꯂꯥꯏꯅꯥ ꯂꯥꯏꯆꯠ ꯃꯌꯥꯝ ꯑꯃ ꯊꯦꯡꯅꯈ꯭ꯔꯦ꯫ ꯀꯣꯂꯦꯔꯥ, ꯃꯦꯂꯦꯔꯤꯌꯥ, ꯄ꯭ꯂꯦꯒ, ꯁꯥꯔꯁꯅꯆꯤꯡꯕ ꯃꯌꯥꯝ ꯑꯃ ꯃꯊꯪ ꯃꯊꯪ ꯊꯦꯡꯅꯈ꯭ꯔꯦ꯫ ꯃꯤꯑꯣꯏꯕꯅ ꯂꯥꯏꯅꯥꯁꯤꯡ ꯑꯁꯤ ꯄꯣꯛꯍꯜꯂꯤꯕ ꯃꯍꯤꯛ ꯃꯇꯥꯡꯁꯤꯡ ꯑꯗꯨ ꯉꯝ ꯉꯝꯗꯅ ꯁꯨꯝ ꯂꯥꯛꯈꯤꯕꯅꯤ ꯑꯃꯗꯤ ꯂꯥꯏꯆꯠꯁꯤꯡ ꯑꯗꯨ ꯂꯥꯛꯁꯤꯟꯈꯤꯕꯅꯤ꯫ ꯑꯗꯨꯅ ꯀꯣꯚꯤꯗ-19ꯁꯤꯁꯨ ꯃꯇꯝ ꯈꯔ ꯆꯪꯕꯒꯤ ꯋꯥꯅꯤ, ꯂꯥꯏꯅꯥ ꯑꯁꯤꯕꯨ ꯃꯄꯨꯡ ꯐꯥꯅ ꯀ꯭ꯌꯣꯔ ꯇꯧꯍꯟꯕ ꯉꯝꯕ ꯍꯤꯗꯥꯛ, ꯚꯦꯛꯁꯤꯟ ꯁꯣꯏꯗꯅ ꯄꯨꯊꯣꯔꯛꯈꯤꯒꯅꯤ꯫ ꯃꯁꯤꯒꯤ ꯃꯃꯥꯡꯁꯤꯗ ꯑꯩꯈꯣꯏꯒꯤ ꯃꯤꯑꯣꯏꯕꯒꯤ ꯋꯥꯈꯜ ꯂꯩꯔꯤꯕ ꯑꯀꯤꯕꯁꯦ ꯀꯣꯛꯍꯟꯅꯕ ꯑꯃꯁꯨꯡ ꯂꯥꯏꯅꯥ ꯑꯁꯤ ꯁꯟꯗꯣꯔꯛꯄ ꯊꯤꯡꯕꯗ ꯀꯝꯃ꯭ꯌꯨꯅꯤꯀꯦꯁꯟꯅ, ꯃꯦꯗꯤꯌꯥꯅ ꯂꯧꯒꯗꯕ ꯔꯣꯜ ꯑꯗꯨ ꯃꯤꯌꯥꯝꯗ ꯄꯥꯛ ꯁꯟꯅ ꯈꯪꯍꯟꯅꯕꯒꯤ ꯄꯥꯟꯗꯝꯗ ꯁꯦꯃꯤꯅꯥꯔꯁꯤ ꯁꯤꯟꯖꯕꯅꯤ꯫ ꯑꯗꯨꯅ ꯑꯩꯈꯣꯏ ꯃꯤꯑꯣꯏꯕꯒꯤ ꯊꯧꯅꯥ ꯂꯤꯡꯖꯦꯜꯁꯤꯁꯨ ꯋꯥꯈꯜꯗꯒꯤ ꯄꯣꯛꯏ, ꯑꯀꯤꯕꯁꯤꯁꯨ ꯋꯥꯈꯜꯗꯒꯤ ꯄꯣꯛꯏ꯫ ꯑꯗꯨꯅ ꯑꯩꯈꯣꯏꯒꯤ ꯋꯥꯈꯜꯗ, ꯃꯤꯑꯣꯏꯕꯒꯤ ꯋꯥꯈꯜꯗ ꯂꯣꯏꯅ ꯂꯩꯕꯅꯤ꯫ ꯑꯗꯨꯅ ꯃꯤꯑꯣꯏꯕꯒꯤ ꯋꯥꯈꯜꯁꯤ ꯃꯄꯥꯡꯒꯜ ꯀꯜꯍꯟꯕ, ꯂꯥꯏꯅꯥ ꯑꯁꯤꯗꯤ, ꯚꯥꯏꯔꯁ ꯑꯁꯤꯗꯤ ꯀꯩꯁꯨ ꯂꯩꯕ ꯅꯠꯇꯦ, ꯑꯩꯈꯣꯏꯅꯕꯨ ꯆꯦꯛꯁꯤꯜꯂꯕꯗꯤ ꯃꯁꯤ ꯁꯟꯗꯣꯔꯛꯄ ꯉꯝꯃꯣꯏ, ꯑꯩꯈꯣꯏꯗ ꯆꯪꯕ ꯉꯝꯃꯣꯏ ꯍꯥꯏꯕꯁꯤ ꯃꯤꯌꯥꯝ ꯄꯨꯟꯅ ꯈꯪꯃꯤꯟꯅꯕ ꯑꯃ ꯆꯪꯉꯤ꯫ ꯀꯨꯀꯤ ꯆꯤꯟ ꯃꯤꯖꯣ ꯀꯥꯡꯂꯨꯞꯀꯤ ꯃꯅꯨꯡ ꯆꯟꯕ ꯒꯥꯡꯇꯦ ꯐꯨꯔꯨꯞꯀꯤ ꯂꯧ ꯂꯤꯡꯕ ꯂꯣꯏꯕꯒꯤ ꯀꯨꯝꯍꯩ 16ꯁꯨꯕ ꯕꯣꯟ ꯁꯤꯜꯊꯥꯛ ꯀꯨꯠ ꯁꯒꯣꯜꯁꯦꯟ ꯅꯨꯃꯤꯠꯇ ꯆꯨꯔꯆꯥꯟꯄꯨꯔ ꯖꯤꯂꯥꯒꯤ ꯕꯨꯡꯂꯣꯟ ꯈꯨꯜꯗ ꯄꯥꯡꯊꯣꯛꯈꯤ꯫ ꯀꯨꯝꯍꯩ ꯑꯗꯨꯒꯤ ꯃꯇꯥꯡꯗ ꯕꯨꯡꯂꯣꯟ ꯈꯨꯜꯒꯤ ꯆꯤꯐ ꯄꯥꯎꯈꯣꯂꯥꯜ ꯒꯥꯡꯇꯦꯅ ꯑꯁꯨꯝꯅ ꯐꯣꯡꯗꯣꯛꯈꯤ꯫ ꯕꯣꯟ ꯁꯤꯜꯊꯥꯛ ꯀꯨꯠ ꯍꯥꯏꯕꯁꯤ ꯃꯌꯥꯝꯅꯗꯤ ꯀꯌꯥ ꯈꯪꯅꯗꯦ, ꯑꯩꯈꯣꯏꯒꯤ ꯆꯤꯡꯃꯤꯒꯤ ꯂꯣꯟꯅꯤ ꯍꯥꯏꯔꯁꯦ ꯑꯃꯔꯣꯝꯗ꯫ ꯑꯗꯨꯕꯨ ꯃꯁꯤ ꯃꯌꯥꯝꯒꯤ ꯈꯪꯅꯕ ꯑꯩꯈꯣꯏ ꯃꯩꯇꯩꯔꯣꯟꯗ ꯈꯔ ꯍꯥꯏꯖꯒꯦ꯫ ꯕꯣꯟ ꯁꯤꯜꯊꯥꯛ ꯀꯨꯠ, ꯕꯣꯟ ꯍꯥꯏꯕꯁꯦ ꯂꯩꯈꯣꯝꯅꯤ, ꯁꯤꯜꯊꯥꯛ ꯍꯥꯏꯕꯁꯤ ꯆꯥꯝꯊꯣꯛꯄ ꯍꯥꯏꯕꯅꯤ꯫ ꯂꯧꯃꯤꯁꯤꯡꯅ ꯂꯧꯕꯨꯛꯇ ꯆꯠꯂꯒ ꯂꯩꯈꯣꯝ ꯄꯛꯑꯦ, ꯃꯆꯥ ꯃꯈꯩ ꯂꯣꯏꯅ ꯄꯛꯈ꯭ꯔꯦ꯫ ꯃꯗꯨꯒꯤꯗꯨ ꯂꯧ ꯂꯤꯡꯕ ꯂꯣꯏꯔꯛꯄ ꯀꯥꯟꯗ ꯈꯨꯟꯒꯤ ꯑꯣꯏꯅ ꯃꯤ ꯑꯃꯠꯇ ꯆꯤꯠꯊꯗꯅ ꯄꯨꯂꯞ ꯂꯣꯏꯕ ꯅꯨꯃꯤꯠꯇ ꯅꯨꯃꯤꯠ ꯑꯃ ꯈꯜꯂꯒ, ꯃꯁꯤꯒꯤ ꯅꯨꯃꯤꯠ ꯑꯁꯤ ꯑꯩꯈꯣꯏ ꯆꯥꯝꯊꯣꯛꯄ ꯅꯨꯃꯤꯠ ꯑꯣꯏꯍꯟꯁꯤ, ꯃꯁꯤꯒꯤꯁꯦ ꯑꯩꯈꯣꯏ ꯏꯁꯣꯔꯗ ꯑꯩꯈꯣꯏ ꯄ꯭ꯔꯊꯅꯥ ꯇꯧꯁꯤ, ꯍꯔꯥꯎꯕꯒꯤ ꯎꯠꯁꯤ ꯍꯥꯏꯕꯒꯤ ꯇꯧꯕꯅꯤ꯫ ꯑꯗꯨ ꯀꯨꯝꯁꯤꯁꯤ ꯊꯣꯏꯗꯣꯛ ꯍꯦꯟꯗꯣꯛꯅ ꯃꯤꯁꯨ ꯀꯌꯥ ꯌꯥꯝꯅꯗꯦ, ꯃꯔꯝꯗꯤ ꯀꯣꯔꯣꯅꯥ ꯍꯥꯏꯕ ꯑꯃ ꯂꯩꯕꯅꯤꯅ ꯂꯧꯗꯁꯨ ꯑꯩꯈꯣꯏ ꯌꯥꯝꯅ ꯑꯋꯥꯕ ꯊꯦꯡꯅꯩ꯫ ꯍꯥꯏꯕꯗꯤ ꯊꯥꯎ ꯇꯥꯡꯉꯤ, ꯑꯗꯨꯒ ꯒꯥꯔꯤ ꯇꯥꯡꯉꯤ, ꯆꯠꯊꯣꯛ ꯆꯠꯁꯤꯟꯗ ꯕꯦꯔꯥ ꯌꯥꯝ ꯂꯩ꯫ ꯑꯗꯨꯕꯨ ꯏꯁꯣꯔꯒꯤ ꯀ꯭ꯔꯤꯄꯥꯅ ꯎꯆꯤꯟ ꯅꯥꯆꯤꯟ ꯂꯧ ꯂꯣꯏꯔꯦ꯫ ꯃꯁꯤꯗ ꯑꯩꯈꯣꯏ ꯍꯔꯥꯎꯕ ꯐꯣꯡꯗꯣꯛꯄꯅꯤ꯫ ꯒꯣꯚꯔꯟꯃꯦꯟꯠꯅ ꯃꯤꯠꯌꯦꯡ ꯇꯥꯕꯤꯌꯨ꯫ ꯍꯥꯔꯁꯤꯁꯨ ꯑꯩꯈꯣꯏ ꯃꯔꯥꯡ ꯀꯥꯏꯖꯗꯦ꯫ ꯑꯃꯔꯣꯝꯗ ꯅꯠꯇ ꯂꯧꯒꯤ ꯑꯣꯏꯅꯗꯤ ꯗꯔꯀꯥꯔ ꯂꯩꯕꯅꯤ꯫ ꯃꯇꯝꯒꯤ ꯃꯇꯨꯡ ꯏꯟꯅ ꯍꯥꯔꯅꯦ, ꯑꯗꯨꯒ ꯀꯔꯤꯅꯣ ꯑꯩꯈꯣꯏꯒꯤ ꯑꯄꯥꯝꯕ ꯂꯧꯒꯤ ꯗꯔꯀꯥꯔ ꯑꯣꯏꯕ ꯒꯣꯚꯔꯟꯃꯦꯟꯠꯅ ꯃꯄꯥ ꯃꯄꯨꯅꯤ ꯈꯔ ꯅꯤꯡꯁꯤꯡꯕꯤꯔꯒ ꯇꯧꯕꯤꯔꯛꯎ ꯍꯥꯏꯕꯁꯤ ꯑꯩꯈꯣꯏꯅ ꯑꯄꯥꯝꯕꯅꯤ꯫ ꯑꯗꯨꯕꯨ ꯀꯨꯝꯁꯤꯒꯤ ꯂꯥꯏꯕꯛ ꯐꯕ ꯑꯃꯅꯗꯤ ꯃꯣꯟꯁꯨꯟꯁꯦ ꯆꯥꯡ ꯅꯥꯏꯅ ꯂꯥꯛꯄꯁꯦ ꯑꯩꯈꯣꯏ ꯂꯧ ꯎꯕꯒꯤ ꯄ꯭ꯔꯖꯥꯒꯤ ꯂꯥꯏꯕꯛ ꯐꯕꯅꯤ ꯍꯥꯏꯅ ꯂꯧꯖꯩ꯫ ꯃꯇꯥꯡ ꯑꯁꯤꯗ ꯑꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯄꯨꯊꯣꯛꯄ ꯆꯌꯣꯜꯒꯤ ꯄꯥꯎꯒꯤ ꯁꯛꯇꯝ ꯂꯣꯏꯖꯔꯦ꯫ ꯑꯏꯕ ꯑꯃꯁꯨꯡ ꯄꯨꯊꯣꯛꯄ ꯊꯣꯛꯆꯣꯝ ꯖꯣꯒꯦꯟꯗ꯭ꯔꯖꯤꯠ, ꯂꯤꯖꯈꯤꯕ ꯃꯥꯏꯕꯝ ꯗꯤꯖꯃꯅꯤ꯫